ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤ ꯑꯃꯨꯛ ꯂꯧꯕꯤꯔꯁꯤ ꯚꯤꯗꯤꯑꯣ ꯀꯣꯜꯗ ꯔꯣꯡ ꯇꯥꯕꯤ 19ꯁꯨꯕ ꯇꯥꯡꯀꯛ꯫ ꯉꯥꯟꯕꯒꯤ ꯋꯥꯍꯪꯗꯨꯗ ꯆꯤꯡꯈꯩꯗꯨ ꯈꯔ ꯆꯤꯡꯅꯕ ꯄꯣꯛꯆꯩ꯫ ꯆꯤꯡꯈꯩꯅ, "ꯀꯩꯒꯤꯅꯣꯅꯦ?" ꯉꯥꯟꯕꯁꯨ, "ꯁꯨꯝ ꯍꯪꯕꯅꯤ꯫" "ꯁꯨꯝ ꯍꯪꯕ ꯌꯥꯔꯣꯏ꯫ ꯀꯩꯒꯤꯅꯣ? ꯃꯔꯝ ꯍꯥꯏꯌꯨ꯫ ꯂꯩꯕ꯭ꯔꯣ ꯂꯩꯇꯕ꯭ꯔꯣ? ꯑꯗꯨꯇꯪ ꯍꯥꯏꯔꯣ꯫ ꯂꯩꯔꯒꯅ ꯀꯩꯗꯧꯒꯦꯕ? ꯑꯗꯨꯒ ꯂꯩꯇ꯭ꯔꯒꯅ ꯀꯩꯗꯧꯒꯦꯕ? ꯍꯥ? ꯁꯨꯝ ꯋꯥꯊꯤ ꯉꯥꯡ ꯂꯩꯌꯦꯃꯤ꯫" ꯆꯤꯡꯈꯩ ꯅꯣꯛꯂꯒ, "ꯀꯩ ꯃꯔꯝꯒꯤꯅꯣ ꯍꯥꯏꯔꯛꯑꯣꯃꯤ꯫ ꯋꯥꯊꯤ ꯌꯥꯝ ꯉꯥꯡꯕ꯭ꯔꯕꯨꯅꯦ, ꯑꯩ ꯂꯥꯛꯑꯒ ꯕꯣꯜ ꯀꯥꯎꯕꯗꯧꯅ ꯀꯥꯎꯗꯣꯏꯅꯤ, ꯌꯦꯡꯉꯣ ꯅꯪ꯫" "ꯏꯆꯝ ꯆꯝꯅ ꯀꯩꯒꯤꯅꯣ ꯍꯪꯖꯕꯁꯤꯕꯨ ꯋꯥꯊꯤ ꯇꯥꯔꯕ? ꯑꯗꯨꯗꯤ ꯅꯪꯅ ꯍꯪꯉꯛꯏꯗꯨꯁꯨ ꯑꯩꯅ ꯋꯥꯊꯤꯅꯤ ꯈꯜꯂꯦ꯫" ꯍꯪꯂꯛꯂꯤꯕ ꯄꯥꯎꯈꯨꯝꯗꯤ ꯄꯤꯗꯅ ꯁꯨꯝ ꯋꯥꯆꯣꯏ ꯂꯣꯟ ꯂꯩꯕꯗꯨꯗ ꯉꯥꯟꯕꯗꯨ ꯁꯥꯎꯅꯤꯡꯂꯛꯏ꯫ ꯔꯦꯕꯤꯀꯥꯁꯨ ꯐꯣꯟ ꯄꯥꯏꯔꯤꯕꯅꯤ꯫ ꯑꯅꯤꯗꯨꯒꯤ ꯋꯥꯔꯤꯗꯨ ꯇꯨꯃꯤꯟꯅ ꯐꯣꯟꯗꯨ ꯃꯅꯥꯗ ꯍꯥꯞꯇꯨꯅ ꯇꯥꯔꯤ꯫ ꯉꯥꯟꯕꯅ ꯑꯃꯨꯛꯀꯁꯨ, "ꯅꯪ ꯍꯧꯖꯤꯛ ꯀꯥꯏꯗ ꯂꯩꯒꯦ?" "ꯂꯝꯄꯥꯛꯇ ꯐꯝꯃꯒ ꯏꯇꯨ ꯋꯥꯔꯤ ꯁꯥꯖꯔꯤ꯫ ꯁꯣꯝꯅ ꯗꯤꯁꯇꯔꯕ ꯇꯧꯕꯤꯔꯛꯇꯅ ꯋꯥꯔꯤ ꯀꯥꯏꯔꯦꯗꯅ꯫" "ꯂꯩꯔꯝꯃꯣ, ꯑꯩ ꯂꯥꯛꯀꯦ꯫" "ꯂꯥꯛꯀꯅꯨ, ꯂꯥꯛꯀꯅꯨ꯫ ꯑꯍꯤꯡ ꯇꯥꯡꯂꯨ ꯑꯊꯦꯡꯕꯁꯤꯗ ꯊꯣꯛꯂꯛꯀꯅꯨ꯫ ꯃꯤꯅ ꯎꯔꯒ ꯅꯪꯕꯨ ꯄꯥꯎꯊꯣꯛꯄꯤꯈꯤꯅꯤ꯫" ꯆꯤꯡꯈꯩꯅ ꯀꯥꯔꯟ ꯁꯨꯝ ꯇꯥꯔꯛꯄꯁꯤꯗ ꯉꯥꯟꯕ ꯏ ꯀꯥꯕꯅ ꯂꯣꯏꯔꯕꯅꯤ꯫ ꯀꯔꯤ ꯅꯨꯡꯒꯤ ꯐꯣꯟ ꯇꯧꯖꯔꯨꯕꯅꯣꯗꯣ ꯍꯦꯛ ꯌꯧꯏ꯫ "ꯉꯁꯤꯒꯤ ꯆꯥꯛ ꯇꯣꯛꯄꯒꯤ ꯒꯨꯂꯤ ꯆꯥꯍꯧꯗ꯭ꯔꯕ ꯅꯪ?" "ꯆꯥꯍꯧꯗ꯭ꯔꯦ꯫" "ꯑꯗꯨꯅꯅꯦ ꯅꯀꯣꯛ ꯆꯥꯛꯄ ꯍꯦꯟꯖꯜꯂꯝꯃꯤꯁꯦ꯫ ꯒꯨꯂꯤꯗꯣ ꯑꯩ ꯍꯌꯦꯡ ꯂꯩꯕꯤꯔꯛꯑꯒꯦ꯫ ꯉꯁꯤꯒꯤꯗꯤ ꯄꯣꯊꯥꯔꯣ, ꯊꯝꯃꯒꯦ꯫" "ꯍꯦ, ꯉꯥꯏꯈꯣ, ꯉꯥꯏꯈꯣ꯫ ꯅꯪꯒꯤ ꯋꯥꯍꯪꯒꯤ ꯄꯥꯎꯈꯨꯝ ꯄꯤꯍꯧꯈꯤꯒꯦ꯫ ꯅꯠꯇ꯭ꯔꯗꯤ ꯑꯩ ꯑꯃꯨꯛ ꯃꯪꯗ ꯅꯪꯅ ꯇꯝꯅꯕ ꯑꯃꯨꯛ ꯂꯥꯛꯀꯅꯤ꯫" "ꯇꯥꯅꯤꯡꯗ꯭ꯔꯦ, ꯍꯥꯏꯔꯛꯑꯅꯨ꯫" "ꯑꯩꯈꯣꯏ ꯁꯥꯏꯁꯨ ꯄꯥꯏꯔꯝꯅꯤ, ꯍꯪꯉꯨ, ꯃꯥꯅ ꯑꯁꯦꯡꯕ ꯈꯪꯂꯅꯤ꯫ ꯇꯥꯕ꯭ꯔꯣ?" ꯔꯦꯕꯤꯀꯥ ꯇꯞꯅ, "ꯉꯥꯟꯕꯅ ꯀꯩꯅꯣꯝ ꯍꯪꯒꯦ, ꯑꯝ ꯍꯥꯏꯕꯤꯈꯣ꯫" "ꯍꯣꯏ꯫" "ꯉꯥꯟꯕ, ꯅꯁꯥꯅ ꯑꯣꯏꯅ ꯍꯪꯖꯔꯣꯍꯦ꯫" ꯉꯥꯟꯕꯗ ꯍꯧꯖꯤꯛꯇꯗ ꯏꯀꯥꯏꯕ ꯐꯥꯎꯔꯛꯏ꯫ ꯀꯔꯤ ꯅꯨꯡꯒꯤ ꯍꯪꯖꯔꯨꯕ ꯈꯜꯂꯛꯏ꯫ ꯑꯗꯨꯕꯨ ꯅꯨꯄꯥꯅꯤ, ꯄꯦꯔꯥ ꯈꯟꯗꯣꯛꯇꯨꯅ ꯍꯪꯅꯤꯡꯂꯤꯕ ꯋꯥꯍꯪꯗꯨꯗꯤ ꯍꯪꯂꯒꯦ ꯈꯜꯂ ꯃꯥꯜꯂꯤ꯫ ꯍꯥꯏꯔꯛꯏ, "ꯔꯦꯕꯤꯀꯥ, ꯅꯣꯏ ꯅꯃꯥꯟꯅꯕꯤꯗꯨ ꯅꯨꯄꯥꯒ ꯀꯣꯏꯕ꯭ꯔꯣ?" ꯀꯣꯏꯗꯕꯅꯤꯗ꯫" "ꯑꯣ, ꯁꯨꯝ ꯍꯪꯕꯅꯤ, ꯂꯥꯟꯅ ꯈꯟꯅꯨ꯫" "ꯈꯟꯗꯦ꯫" ꯆꯤꯡꯈꯩꯗꯨ ꯂꯥꯎꯁꯤꯜꯂꯛꯏ꯫ "ꯁꯤꯜꯚꯤꯌꯥ ꯀꯣꯏꯒꯦ ꯍꯥꯏꯔꯣ ꯅꯨꯄꯥ ꯅꯪ?" ꯉꯥꯟꯕꯅ, "ꯅꯥꯀꯣꯡꯒ ꯂꯣꯏ ꯁꯦꯒꯥꯏꯔꯦ, ꯇꯞꯅ ꯍꯥꯏꯌꯨꯍꯦ꯫" "ꯅꯪꯅ ꯉꯁꯤ ꯊꯥꯖꯗꯅ ꯍꯪꯂꯛꯂꯤꯁꯦ ꯀꯣꯏꯒꯦ ꯍꯥꯏꯔꯤ ꯅꯠꯇ꯭ꯔꯣ?" "ꯍꯣ, ꯀꯣꯏꯒꯦ, ꯑꯝꯇ ꯍꯥꯏꯕꯤꯌꯨ꯫" "ꯉꯝꯖꯔꯔꯣꯏ, ꯉꯝꯖꯔꯔꯣꯏ, ꯃꯤꯒꯤ ꯄꯥꯎ ꯄꯨꯊꯣꯛ ꯄꯨꯁꯤꯟꯒ꯫ ꯀꯣꯏꯒꯦꯗꯤ ꯅꯁꯥꯅ ꯍꯥꯏꯖꯧ, ꯑꯩꯈꯣꯏ ꯅꯨꯄꯤꯗꯒ ꯄꯥꯎ ꯄꯨꯍꯜꯂꯝꯕ ꯌꯥꯔꯣꯏꯍꯦ꯫" ꯔꯦꯕꯤꯀꯥ, ꯆꯤꯡꯈꯩꯒꯤ ꯋꯥꯍꯩꯗꯨꯗ ꯔꯦꯕꯤꯀꯥꯗꯨ ꯏꯀꯥꯏꯔꯝꯃꯤ꯫ ꯉꯥꯟꯕꯁꯨ ꯐꯣꯟ ꯄꯥꯏꯔꯤꯕꯅꯤꯅ꯫ "ꯌꯥꯝ ꯀꯥꯔꯟ ꯂꯣꯟꯕ꯭ꯔꯗꯤ ꯑꯩ ꯐꯣꯟ ꯊꯝꯈꯤꯗꯣꯏꯅꯤ ꯌꯦꯡꯉꯨ꯫" ꯉꯥꯟꯕꯅ, "ꯐꯔꯦ ꯐꯔꯦ, ꯅꯕꯥꯅꯤ ꯋꯥꯔꯤ ꯁꯥꯍꯧꯔꯣ, ꯑꯩ ꯊꯝꯃꯒꯦ꯫" ꯍꯥꯏꯔꯒ ꯐꯣꯟꯗꯨ ꯐꯠ ꯀꯛꯏ꯫ ꯑꯅꯤꯗꯨꯁꯨ ꯋꯥꯔꯤ ꯃꯈꯥ ꯆꯠꯊꯍꯧꯔꯦ꯫ ꯉꯥꯟꯕꯁꯨ ꯉꯥꯏꯍꯥꯛ ꯐꯝꯗꯨꯅ ꯂꯥꯏꯔꯤꯛ ꯄꯥꯔꯝꯃꯤ, ꯑꯗꯨꯕꯨ ꯏꯆꯪ ꯆꯪꯉꯨ ꯌꯥꯔꯛꯇꯕꯗꯒꯤ ꯐꯃꯨꯡꯗ ꯀꯥꯗꯨꯅ ꯍꯤꯞꯊꯔꯛꯏ꯫ ꯁꯣꯝꯗ ꯁꯤꯜꯚꯤꯌꯥꯗꯤ ꯂꯥꯏꯔꯤꯛ ꯄꯥꯗ ꯌꯥꯗꯦ ꯍꯥꯏꯅ ꯀꯟꯅ ꯄ꯭ꯔꯦꯁꯔ ꯄꯤꯔꯕꯅꯤꯅ ꯎꯄꯥꯏꯗꯤ ꯂꯩꯇꯦ, ꯄꯥꯅꯤꯡꯗ ꯄꯥꯅꯤꯡꯗ ꯄꯥꯔꯤꯕꯅꯤ꯫ ꯍꯀꯥꯝꯁꯨ ꯆꯟꯕ ꯂꯦꯞꯇꯦ꯫ ꯐꯣꯟꯗꯁꯨ ꯑꯃꯨꯛ ꯑꯃꯨꯛ ꯄꯨꯡ ꯀꯌꯥ ꯇꯥꯁꯤꯟꯈ꯭ꯔꯒꯦ ꯍꯥꯏꯗꯨꯅ ꯌꯦꯡꯂꯤ꯫ ꯃꯌꯥ ꯂꯥꯎꯅ ꯀꯥꯗꯨꯅ ꯍꯀꯥꯝ ꯆꯜꯂꯒ ꯃꯁꯥꯗꯨ ꯇꯤꯡꯌꯥꯡ ꯊꯦꯛꯂꯛꯏ꯫ "ꯀꯩꯅꯣ ꯈꯪꯗꯦ, ꯂꯥꯏꯔꯤꯛꯅꯦꯅ ꯇꯧꯔꯤꯁꯦ ꯏꯍꯩ ꯍꯩꯌꯨ ꯌꯥꯗꯦ ꯃꯤ꯫ ꯑꯦꯛꯖꯥꯝꯗꯅ ꯀꯃꯥꯏꯅ ꯇꯧꯗꯣꯏꯅꯣ ꯑꯩꯕꯣ? ꯄꯥꯁꯇꯤ ꯇꯧꯗ ꯌꯥꯗꯦ, ꯁꯤꯜꯂꯒ ꯑꯣꯏꯔꯁꯨ꯫ ꯑꯩ ꯄꯥꯁ ꯐꯥꯎꯗꯤ ꯇꯧꯕꯤꯒꯦꯍꯦ, ꯃꯃꯥ ꯄꯄꯥꯒꯤ ꯈꯜꯂꯒ꯫ 12ꯁꯤꯒ ꯐꯦꯜ ꯑꯣꯏꯔꯣ, ꯑꯁ! ꯑꯩꯗꯤꯅꯦ, ꯏꯃꯥ ꯀꯩꯊꯦꯜꯗ ꯃꯤꯡ ꯆꯟꯁꯤꯜꯂꯔꯣꯏ ꯍꯥꯏꯔꯛꯄ ꯁꯣꯏꯗ꯭ꯔꯦ꯫" ꯃꯥꯒꯤ ꯆꯤꯡꯂꯦꯟ ꯍꯥꯏꯕ ꯑꯣꯖꯥꯗꯨꯅꯗꯤ ꯑꯩꯁꯦ ꯐꯖꯅꯗꯤ ꯇꯥꯛꯄꯤꯕꯅꯤ꯫ ꯑꯩꯒꯤ ꯀꯣꯛꯁꯤꯅ ꯆꯪꯗꯕꯩ ꯋꯥꯅꯦꯕ꯫ ꯀꯃꯥꯏꯅ ꯇꯧꯗꯣꯏꯅꯣ ꯈꯪꯗꯦ꯫ ꯑꯩꯒꯤ ꯀꯣꯛꯁꯦ ꯂꯥꯏꯔꯤꯛ ꯍꯥꯏꯕ ꯖꯥꯠꯁꯦ ꯁꯨꯡꯆꯪ ꯆꯪꯉꯨ ꯌꯥꯗꯦꯕ꯫ ꯊꯨꯒꯥꯏꯔ ꯐꯗꯧꯅꯤ꯫ ꯀꯣꯛꯅꯦꯅ ꯀꯔꯝꯕ ꯀꯣꯛꯇꯥ ꯑꯣꯏꯅ ꯇꯧꯈ꯭ꯔꯕꯅꯣ ꯈꯪꯗꯦꯕ꯫ ꯆꯤꯡꯂꯦꯟꯅ ꯇꯥꯛꯂꯛꯄ ꯅꯣꯠꯁ ꯇꯧꯁꯤꯜꯍꯧꯕꯁꯤꯡꯗꯨ ꯄꯨꯊꯣꯛꯇꯨꯅ ꯑꯃꯨꯛ ꯐꯥꯛ ꯐꯥꯛꯇꯨꯅ ꯌꯦꯡꯂꯤ꯫ ꯇꯟꯖꯥꯗꯨꯗ ꯃꯦꯁꯦꯖꯀꯤ ꯅꯣꯇꯤꯐꯤꯀꯦꯁꯟ ꯑꯃ ꯂꯥꯛꯏ꯫ ꯌꯦꯡꯂꯝꯕ ꯅꯣꯠꯕꯨꯛꯇꯨ ꯐꯠ ꯏꯟꯊꯣꯛꯏ꯫ ꯐꯣꯟꯗꯨ ꯍꯥꯟꯅ ꯂꯥꯝꯕꯅꯤ꯫ ꯂꯥꯏꯔꯤꯛ ꯄꯥꯕ ꯇꯣꯛꯂꯣ, ꯐꯣꯟ ꯄꯥꯏꯔꯒ ꯂꯩꯔꯣ ꯍꯥꯏꯅ ꯑꯦꯂꯥꯔꯝ ꯈꯣꯡꯂꯛꯄꯒ ꯆꯞ ꯃꯥꯟꯅꯈ꯭ꯔꯦ꯫ ꯐꯣꯟꯗꯨ ꯍꯥꯟꯅ ꯌꯦꯡꯉꯤ꯫ ꯃꯦꯁꯦꯖꯇꯨ ꯎꯕꯗ ꯁꯤꯜꯚꯤꯌꯥ ꯀꯔꯤ ꯈꯜꯂꯨꯔꯕꯅꯣ ꯐꯥꯛ ꯐꯥꯛ ꯅꯣꯛꯂꯛꯏ꯫ ꯅꯣꯛꯄ ꯇꯟꯗꯕꯒ ꯑꯣꯏꯔꯦ꯫ ꯑꯍꯤꯡ ꯑꯣꯏꯔꯦ ꯀꯥꯎꯈꯩ ꯀꯟꯅ ꯅꯣꯛꯊꯔꯛꯄꯅꯤ꯫ ꯌꯨꯝꯌꯥꯏꯗ ꯇꯤꯚꯤ ꯌꯦꯡꯗꯨꯅ ꯂꯩꯔꯤꯕ ꯃꯃꯥ ꯃꯄꯥ ꯑꯅꯤꯗꯨ ꯃꯆꯥꯅ ꯀꯟꯅ ꯅꯣꯛꯄꯒꯤ ꯈꯣꯟꯖꯦꯜ ꯇꯥꯕꯗꯨꯗ ꯌꯦꯡꯂꯝꯕ ꯇꯤꯚꯤꯗꯨ ꯁꯠ ꯃꯨꯊꯠꯂꯤ꯫ ꯃꯊꯛꯂꯣꯝꯗ ꯑꯣꯟꯗꯨꯅ ꯀꯧꯔꯛꯄꯅꯤ ꯏꯕꯦꯝꯆꯥꯅ꯫ "ꯕꯦꯝ!" ꯃꯃꯥꯒꯤ ꯈꯣꯟꯖꯦꯜꯗ ꯅꯣꯛꯂꯝꯕ ꯑꯗꯨ ꯈꯪꯍꯟ ꯍꯟꯖꯤꯜꯂꯤ, ꯑꯗꯨꯒ ꯊꯥꯔꯛꯂꯤꯕ ꯃꯦꯁꯦꯖꯇꯨꯗ ꯁꯨꯝ ꯍꯟꯖꯤꯟ ꯍꯟꯖꯤꯟ ꯌꯦꯡꯂꯒ ꯃꯆꯤꯟ ꯈꯨꯝꯗꯨꯅ ꯅꯣꯛꯂꯤ꯫ ꯊꯥꯔꯛꯂꯤꯕ ꯃꯦꯁꯦꯖꯇꯨ ꯆꯤꯡꯂꯦꯟꯒꯤ ꯑꯣꯏꯔꯝꯃꯤ꯫ ꯊꯥꯖꯗꯅ ꯁꯤꯜꯚꯤꯌꯥꯗ ꯐ꯭ꯂꯔꯠ ꯇꯧꯔꯛꯄ ꯃꯥꯟꯕ ꯃꯇꯧꯁꯤꯅ ꯁꯤꯜꯚꯤꯌꯥ ꯅꯣꯛꯅꯤꯡꯕ ꯐꯥꯎꯔꯤꯕꯅꯤ꯫ ꯃꯦꯁꯦꯖꯀꯤ ꯋꯥꯔꯣꯜꯗ, "ꯇꯨꯝꯃꯕꯣ ꯑꯉꯥꯡ? ꯂꯥꯏꯔꯤꯛ ꯄꯥꯔꯤꯔꯣ? ꯑꯦꯛꯖꯥꯝ ꯀꯨꯏꯗ꯭ꯔꯕꯅꯤ, ꯀꯟꯅ ꯍꯣꯠꯅꯒꯗꯕꯅꯤꯀꯣ꯫ ꯈꯪꯗꯕ ꯌꯥꯎꯔꯁꯨ ꯁꯔꯗ ꯍꯪꯂꯛꯄ ꯀꯥꯎꯅꯤ꯫ ꯑꯗꯨꯒ ꯑꯦꯛꯖꯥꯝ ꯂꯣꯏꯕ ꯅꯨꯃꯤꯠꯇꯁꯨ ꯁꯔꯅ ꯋꯥ ꯑꯃ ꯍꯥꯏꯗꯣꯏꯅꯤ꯫" ꯋꯥꯍꯩꯁꯤꯃꯛꯅꯅꯤ ꯁꯤꯜꯚꯤꯌꯥꯅ ꯅꯣꯛꯅꯤꯡꯕ ꯐꯥꯎꯔꯨꯕꯁꯨ꯫ ꯑꯁꯨꯝꯅ ꯅꯨꯃꯤꯠꯇꯨꯁꯨ ꯍꯧꯈ꯭ꯔꯦ꯫ ꯃꯊꯪꯒꯤ ꯅꯨꯃꯤꯠꯅꯤ꯫ ꯑꯌꯨꯛ ꯑꯉꯟꯕꯗꯨꯗ ꯗꯦꯕꯤꯀꯥꯗꯨ ꯑꯄꯤꯛꯄ ꯑꯉꯥꯡꯗꯨ ꯄꯣꯁꯤꯟꯗꯨꯅ ꯈꯨ ꯈꯨ ꯀꯥꯝꯗꯨꯅ ꯂꯥꯛꯄꯅꯤ꯫ ꯉꯥꯟꯕꯗꯤ ꯁꯪꯒꯣꯜꯗ ꯁꯟꯒꯤ ꯁꯦꯕꯥ ꯇꯧꯔꯤ꯫ ꯃꯆꯦꯒꯤ ꯈꯨꯂꯥꯛꯇꯨ ꯎꯕꯗ ꯉꯛꯂꯗꯨꯅ ꯌꯦꯡꯕꯅꯤ꯫ ꯑꯃꯗꯨꯁꯨ ꯀꯅꯥ ꯍꯟꯅ ꯌꯦꯡꯗꯕꯤ ꯄ꯭ꯔꯞ ꯄ꯭ꯔꯞ ꯂꯥꯛꯇꯨꯅ ꯃꯥꯡꯒꯣꯜꯒꯤ ꯁ꯭ꯇꯦꯌꯔꯗꯨꯗ ꯀꯤꯠ ꯐꯝꯊꯈꯤ꯫ ꯃꯇꯧ ꯑꯗꯨ ꯌꯦꯡꯂꯒ ꯉꯥꯟꯕꯅ ꯍꯥꯏꯔꯛꯏ, "ꯆꯦ, ꯀꯩꯗꯧꯔꯒꯦ?" ꯗꯦꯕꯤꯀꯥ ꯃꯧꯄꯥꯗ ꯌꯦꯡꯂꯒ, "ꯑꯩꯈꯣꯏ ꯏꯃꯥꯗꯤ?" "ꯃꯅꯨꯡꯗ ꯂꯩꯕꯅꯤ꯫ ꯀꯩꯒꯤꯅꯣꯕ ꯑꯌꯨꯛꯁꯤꯗ ꯂꯥꯛꯂꯤꯁꯦ? ꯀꯩꯗꯧꯕ ꯌꯥꯎꯔꯒꯦꯕ?" "ꯀꯩꯅꯣ, ꯑꯩꯒꯤꯁꯨ ꯌꯨꯝꯅꯤ, ꯂꯥꯛꯅꯤꯡꯕꯩ ꯂꯥꯛꯂꯤꯅꯤ꯫" ꯉꯥꯟꯕ ꯃꯆꯦꯒꯤ ꯋꯥꯍꯩꯗꯨꯗ ꯍꯥꯏꯐꯦꯠ ꯅꯣꯛꯏ, ꯑꯗꯨꯒ ꯃꯆꯦꯒꯤ ꯃꯅꯥꯛꯇ ꯆꯪꯂꯛꯏ꯫ "ꯏꯆꯦ, ꯏꯕꯥꯏꯒ ꯈꯠꯅꯔꯒ ꯂꯥꯛꯏꯔꯣꯕ? ꯌꯥꯝ ꯁꯥꯎꯕꯗꯧꯅ ꯇꯧꯔꯤꯗꯨꯕꯣ?" "ꯆꯠꯂꯣ, ꯏꯃꯥ ꯑꯝꯇ ꯀꯧꯊꯣꯔꯛꯑꯣ꯫" ꯃꯑꯣꯡ ꯑꯃꯅꯤ ꯈꯟꯗꯨꯅ ꯃꯅꯨꯡꯂꯣꯝꯗ ꯑꯣꯟꯁꯤꯟꯗꯨꯅ ꯃꯃꯥꯕꯨ ꯀꯧꯔꯛꯏ꯫ "ꯏꯃꯥ! ꯏꯃꯥ! ꯍꯣꯏ ꯏꯃꯥ!" ꯃꯃꯥꯁꯨ ꯏꯃꯨꯡꯗꯒꯤ ꯂꯥꯎꯔꯛꯏ꯫ "ꯀꯩ ꯍꯥꯏꯒꯦ ꯊꯣꯏꯕ?" "ꯃꯄꯥꯟꯗ ꯑꯝ ꯊꯣꯛꯂꯛꯑꯣ, ꯀꯅꯥꯅꯣꯝ ꯂꯥꯛꯏꯌꯦ꯫" ꯔꯥꯅꯤ ꯀꯅꯥꯅꯣ ꯍꯥꯏꯅ ꯇꯍꯥ ꯇꯍꯥ ꯊꯣꯛꯂꯛꯏ꯫ ꯊꯣꯡꯖꯤꯜ ꯍꯦꯛ ꯀꯥꯟꯊꯣꯔꯛꯄꯒ ꯎꯔꯦ ꯃꯆꯥꯅꯨꯄꯤꯅ ꯁ꯭ꯇꯦꯌꯔꯗꯨꯗ ꯐꯝꯗꯨꯅ ꯂꯩꯔꯤꯕꯗꯨ꯫ ꯄ꯭ꯔꯞ ꯄ꯭ꯔꯞ ꯆꯪꯁꯤꯟꯗꯨꯅ ꯃꯆꯥꯒꯤ ꯃꯅꯥꯛꯇ ꯐꯝꯃꯤ, ꯑꯗꯨꯒ ꯃꯆꯥꯅꯨꯄꯤꯗ ꯌꯦꯡꯗꯨꯅ ꯍꯥꯏꯔꯛꯏ, "ꯀꯩꯗꯧꯔꯒꯦ ꯏꯕꯦꯝꯃ, ꯑꯌꯨꯛꯁꯤꯗ?" "ꯏꯃꯥ, ꯑꯩ ꯑꯃꯨꯛ ꯍꯟꯅ ꯆꯠꯂꯔꯣꯏꯗꯕꯅꯤ ꯌꯦꯡꯉꯨ꯫" "ꯀꯩꯒꯤꯅꯣꯕ? ꯀꯩ ꯑꯃꯨꯛ ꯍꯥꯏꯅꯔꯒꯦ?" "ꯍꯜꯂꯔꯣꯏꯗꯕꯅꯤ ꯍꯥꯏꯗꯤ ꯍꯜꯂꯔꯣꯏ ꯑꯩ꯫" "ꯍꯩꯃꯥ, ꯑꯕꯦꯅ ꯀꯗꯥꯏꯗ ꯑꯃꯨꯛ ꯊꯅꯝꯂꯤꯕ?" ꯇꯨꯝꯕ ꯍꯧꯒꯠꯍꯧꯗ꯭ꯔꯤꯕꯅꯤ꯫" "ꯅꯪꯅ ꯑꯉꯥꯡ ꯑꯄꯤꯛꯄꯁꯤꯒ ꯀꯩꯅꯣꯕ ꯇꯧꯔꯤꯁꯦ? ꯀꯔꯤ ꯍꯥꯏꯅꯕꯩꯅꯣꯕ?" ꯉꯥꯟꯕꯅ ꯃꯔꯛ ꯊꯠꯂꯒ ꯍꯥꯏꯔꯛꯏ, "ꯏꯆꯦꯅ ꯃꯔꯝ ꯍꯥꯏꯌꯨ ꯌꯥꯗ꯭ꯔꯤꯁꯦ ꯏꯆꯦꯅ ꯂꯥꯜꯂꯝꯗꯣꯏꯅꯤ ꯌꯦꯡꯉꯨ꯫ ꯏꯃꯥ, ꯏꯆꯦꯒꯤ ꯃꯤꯆꯪꯒ ꯆꯪꯉꯨꯅꯨꯀꯣ꯫" ꯗꯦꯕꯤꯀꯥ ꯁꯥꯎꯅ, "ꯊꯣꯏꯕ!" ꯉꯥꯟꯕ ꯅꯣꯛꯂꯒ ꯃꯆꯦꯒꯤ ꯅꯪꯒꯟꯗ ꯄꯣꯔꯤꯕ ꯑꯉꯥꯡꯗꯨꯗ ꯑꯣꯏꯅ ꯂꯛꯅꯔꯛꯏ꯫ ꯗꯦꯕꯤꯀꯥꯁꯨ, "ꯃꯁꯤꯒꯤ ꯑꯉꯥꯡꯁꯦ ꯄꯣꯔꯒ ꯂꯥꯛꯄꯗ ꯑꯩ ꯁꯥꯒꯟꯒꯁꯦ ꯂꯣꯏ ꯁꯤꯊꯔꯕꯅꯦ꯫" ꯔꯥꯅꯤꯅ ꯑꯉꯥꯡꯗꯨꯕꯨ ꯃꯅꯝꯗꯒꯤ ꯂꯧꯊꯕꯤꯔꯒ ꯄꯝꯃꯤ, ꯑꯗꯨꯒ ꯍꯥꯏꯔꯛꯏ, "ꯀꯅꯥꯅ ꯊꯤꯜꯂꯛꯏꯅꯣ?" "ꯀꯅꯥꯝ ꯊꯤꯜꯂꯛꯇꯦ, ꯂꯥꯏꯟꯗ ꯂꯥꯛꯏꯅꯦ꯫" "ꯍꯣ, ꯐꯔꯦꯁꯦ, ꯑꯗꯣ ꯀꯔꯤ ꯍꯥꯏꯅꯕꯩꯅꯣ? ꯅꯅꯦꯝꯒꯔ ꯅꯄꯨꯔꯣꯏꯕꯒꯕꯨ ꯑꯣꯏꯔꯤꯕ꯭ꯔꯥ ꯍꯥꯏꯕꯗꯣ ꯍꯥꯏꯔꯛꯑꯣ ꯍꯥꯏꯕ꯫" "ꯀꯅꯥꯒꯗꯤ ꯑꯣꯏꯅꯤ? ꯁꯤꯕ ꯅꯥꯏꯔꯣꯏꯗꯕꯤ ꯄꯨꯛ ꯐꯠꯇꯕꯤꯗꯨꯒ ꯅꯠꯇ꯭ꯔꯗꯤ꯫" ꯇꯟꯖꯥꯗꯨꯗ ꯑꯉꯥꯡꯁꯨ ꯀꯞꯂꯛꯄꯗꯨꯗ ꯉꯥꯟꯕꯗ ꯄꯤꯗꯨꯅ ꯀꯞꯂꯤꯕꯗꯨ ꯊꯦꯝꯍꯜꯂꯤ ꯔꯥꯅꯤꯅ꯫ "ꯂꯥꯛꯑꯣ, ꯏꯃꯨꯡꯗ ꯑꯣꯏꯅ ꯆꯪꯂꯛꯑꯣ꯫" ꯗꯦꯕꯤꯀꯥ ꯃꯌꯨꯝꯗꯒꯤ ꯍꯜꯂꯔꯣꯏ ꯍꯥꯏꯔꯝꯕꯗꯨ ꯇꯨꯝꯍꯧꯔꯤꯕꯤ ꯃꯆꯥꯅꯨꯄꯤꯒꯤ ꯑꯃꯨꯛ ꯈꯜꯂꯛꯄꯗ ꯅꯨꯡꯉꯥꯏꯔꯛꯇ꯭ꯔꯦ꯫ ꯃꯧꯄꯥꯗ ꯑꯣꯟꯁꯤꯟꯗꯨꯅ ꯍꯥꯏꯔꯛꯏ, "ꯊꯣꯏꯕ, ꯅꯪ ꯑꯕꯦꯗꯣ ꯑꯝꯇ ꯂꯧꯕꯤꯔꯨꯒꯦꯔꯥ?" "ꯏꯆꯦ, ꯑꯩ ꯊꯕꯛ ꯂꯩꯌꯦ, ꯅꯪꯉꯔꯣꯏ꯫" "ꯀꯩꯅꯣ ꯏꯆꯦ, ꯅꯪ ꯑꯋꯣꯏꯀꯤ ꯂꯩꯔꯗꯣꯏꯔꯣ?" ꯗꯦꯕꯤꯀꯥ ꯁꯣꯔ ꯁꯥꯡꯅ ꯍꯣꯜꯂꯒ ꯃꯃꯥꯗ ꯇꯞꯅ ꯌꯦꯡꯂꯒ ꯍꯥꯏꯔꯛꯏ, "ꯁꯥꯎꯅꯤꯡꯉꯛꯄ ꯍꯦꯛ ꯐꯥꯊꯕ ꯉꯝꯂꯛꯇꯕ ꯑꯗꯨꯗ ꯂꯥꯛꯂꯤꯅꯤ꯫" "ꯀꯔꯤ ꯑꯃꯨꯛ ꯍꯥꯏꯔꯛꯂꯤꯅꯣ?" "ꯍꯣ, ꯍꯟꯗꯛ ꯑꯩ ꯅꯥꯕꯩꯗ 5000 ꯈꯛ ꯊꯥꯔꯛꯑꯦ꯫ ꯑꯗꯨꯅ ꯗꯨꯀꯥꯟꯒꯤ ꯕꯥꯀꯤꯁꯨ ꯁꯤꯡꯂꯤꯕ, ꯑꯉꯥꯡꯒꯤ ꯐꯤꯁꯁꯨ ꯊꯤꯔꯤꯕ, ꯑꯩꯒꯤ ꯍꯤꯗꯥꯛ ꯒꯨꯂꯤꯁꯨ ꯂꯩꯍꯧꯔꯤꯕ꯫ ꯑꯗꯨꯒ ꯄꯩꯁꯥ ꯊꯥꯔꯛꯄꯁꯤꯅꯗꯤꯅ ꯆꯒꯠ ꯆꯒꯠ ꯁꯨꯝ ꯂꯣꯟ ꯂꯩꯔꯛꯏꯁꯦ ꯀꯌꯥꯝ ꯀꯨꯏꯔꯦ? ꯑꯃꯨꯔꯛ ꯑꯅꯤꯔꯛ ꯍꯥꯏꯔꯗꯤ ꯌꯥꯔꯦ, ꯇꯨꯃꯤꯟ ꯂꯩꯔꯣꯗꯅ꯫ ꯅꯣꯡ ꯉꯥꯜꯂꯦ, ꯅꯨꯃꯤꯠ ꯇꯥꯔꯦ, ꯑꯍꯤꯡ ꯑꯣꯏꯔꯦ, ꯅꯨꯡꯊꯤꯜ ꯑꯣꯏꯔꯦ, ꯁꯨꯝ ꯂꯣꯟꯕ꯫ ꯌꯨꯝꯁꯤꯗ ꯃꯤ ꯑꯃ ꯂꯥꯛꯂꯒꯅ ꯍꯦꯜꯂꯦ ꯉꯥꯡꯕ ꯂꯣꯟꯕꯁꯦ꯫ ꯑꯩꯅꯁꯨ ꯑꯁꯨꯛ ꯐꯖꯅ ꯍꯥꯏꯔꯤꯕ, ꯏꯃꯥ, ꯁꯨꯃꯥꯏꯅ ꯇꯧꯕꯅꯤ, ꯁꯤꯗ ꯆꯪꯈꯤꯕꯅꯤ ꯍꯥꯏꯅ꯫ ꯑꯗꯨꯒ ꯁꯨꯝ ꯂꯣꯟꯕ ꯂꯦꯞꯇꯕ꯫ ꯁꯥꯎꯅꯤꯡꯗꯅ ꯉꯔꯥꯡꯁꯨ ꯑꯩ ꯆꯤꯟ ꯈꯨꯝꯂꯕꯅꯤ꯫ ꯑꯗꯨꯒ ꯉꯁꯤ ꯑꯌꯨꯛꯁꯨ ꯌꯥꯍꯧꯔꯛꯄꯒꯅꯦ ꯉꯥꯡꯕ ꯍꯧꯔꯛꯄ꯫ ꯑꯩꯁꯨ ꯍꯦꯛ ꯏ ꯀꯥꯔꯛꯄ꯫ ꯑꯗꯨꯗꯗꯤ ꯂꯩꯔꯣꯏꯅ ꯂꯥꯛꯏꯅꯤ꯫" ꯔꯥꯅꯤ ꯃꯊꯥ ꯁꯥꯅ, "ꯀꯔꯤ ꯍꯥꯏꯗꯣꯏꯅꯣ ꯈꯪꯗ꯭ꯔꯦ ꯅꯪꯒꯤ ꯅꯅꯦꯝ ꯏꯕꯦꯝꯃꯁꯦ꯫ ꯈꯔ ꯂꯣꯟꯒꯜꯂꯤ ꯉꯥꯡꯒꯜꯂꯤ ꯈꯪꯉꯗꯤ ꯅꯪꯁꯨꯅꯦ ꯇꯨꯃꯤꯟꯅ ꯍꯦꯛ ꯂꯩꯁꯜꯂꯨ꯫ ꯂꯣꯟꯒꯤ ꯂꯣꯟꯖꯅꯤ, ꯃꯆꯤꯟ ꯆꯣꯛꯂꯒ ꯃꯥꯏꯅ ꯇꯨꯃꯤꯟ ꯂꯩꯖꯈꯤꯅꯤ꯫" ꯃꯥ, ꯑꯩ ꯈꯨꯝꯕ ꯅꯠꯇꯤꯌꯦ, ꯑꯁꯨꯛ ꯀꯨꯏꯕꯁꯦ ꯈꯨꯝꯗ꯭ꯔꯦ ꯍꯥꯏꯕꯒꯤ ꯃꯇꯥꯒꯨꯝꯅ ꯆꯥꯛꯄ ꯆꯥꯛꯄ ꯋꯥꯁꯦ ꯍꯦꯛꯇ ꯍꯥꯏꯔꯛꯄ꯫ ꯏꯕꯨꯡꯉꯣꯗꯨꯗꯤ ꯂꯥꯛꯇ꯭ꯔꯤꯕ꯭ꯔꯥ? ꯂꯥꯛꯇ꯭ꯔꯤ꯫ ꯃꯥꯁꯨ ꯃꯣꯔꯦꯗ ꯃꯇꯨ ꯑꯃ ꯂꯧꯔ ꯂꯩꯈ꯭ꯔꯕ ꯈꯪꯗꯦ, ꯁꯨꯡꯂꯥꯛ ꯂꯥꯛꯈꯤꯗ꯭ꯔꯤ꯫ ꯍꯥꯏꯍꯩꯗꯦꯅꯦ ꯅꯪꯕꯣ, ꯃꯤ ꯊꯕꯛꯅ ꯌꯥꯗꯕ ꯑꯣꯏꯔꯝꯒꯅꯤꯅꯦ꯫ ꯅꯍꯥꯟ ꯑꯩꯅꯁꯨ ꯍꯥꯏꯔꯕꯅꯤ, ꯁꯤꯗ ꯊꯣꯛꯂꯛꯑꯣ, ꯑꯩꯈꯣꯏ ꯁꯨꯔꯖꯀ ꯑꯣꯏꯅ ꯗꯨꯀꯥꯟꯁꯦ ꯄꯨꯟꯅ ꯇꯧꯔꯣ ꯍꯥꯏꯅ꯫ ꯌꯥꯗꯦ, ꯑꯥꯗꯅ ꯍꯦꯟꯅ ꯅꯨꯡꯉꯥꯏꯈ꯭ꯔ ꯃꯥꯜꯂꯦ꯫ ꯁꯣꯝꯗꯅ ꯃꯃꯥ ꯍꯅꯨꯕꯤꯁꯤꯅ ꯏꯆꯥꯒꯤ ꯄꯩꯁꯥ ꯂꯣꯏꯁꯤꯜꯂꯦ, ꯏꯆꯥꯅ ꯋꯥꯅ ꯇꯥꯟꯕ ꯁꯦꯜ ꯂꯣꯏꯁꯤꯜꯂꯦꯅ ꯂꯩꯀꯥꯏꯁꯦ ꯁꯤꯟ ꯊꯨꯡꯉꯤ ꯋꯥꯔꯤ ꯂꯤꯕꯗ꯫ ꯃꯆꯥꯅꯨꯄꯤꯒꯤ ꯋꯥꯔꯤꯗꯨ ꯇꯥꯔꯒ ꯊꯦꯝꯗꯨꯅ ꯏꯃꯨꯡꯗ ꯄꯨꯁꯤꯜꯂꯛꯏ꯫ ꯁꯣꯐꯥꯗ ꯐꯝꯍꯟꯗꯨꯅ ꯃꯆꯥꯕꯨ ꯊꯦꯝꯗꯨꯅ ꯍꯟꯈꯤꯅꯕ ꯍꯥꯏꯔꯛꯏ꯫ ꯌꯦꯡꯉꯣꯏ, ꯑꯍꯜꯁꯦ ꯀꯨꯏꯔ ꯀꯨꯏꯔꯒ ꯑꯉꯥꯡ ꯋꯥꯈꯜ ꯑꯣꯟꯊꯣꯔꯛꯑꯦ ꯍꯥꯏꯅꯕꯅꯤ꯫ ꯑꯗꯨꯅꯅꯤ ꯉꯥꯏꯍꯥꯛ ꯂꯩꯇ ꯑꯉꯥꯡ ꯑꯃꯒꯨꯝꯅ ꯄꯦꯠ ꯄꯦꯠ ꯂꯣꯜꯂꯤꯕꯗꯣ꯫ ꯒ꯭ꯌꯥꯟ ꯇꯥꯕ ꯅꯪꯅ ꯈꯔ ꯍꯦꯛ ꯍꯜꯂꯨ꯫ ꯉꯥꯡꯒꯦ ꯉꯥꯡꯖꯁꯅꯨ, ꯅꯪꯅ ꯀꯥꯏꯅꯗ ꯆꯠꯂꯨꯅꯨ꯫ ꯂꯥꯁꯇꯅꯦ ꯅꯪꯒꯤ ꯈꯣꯡꯗ ꯑꯗꯨꯝ ꯇꯥꯔꯛꯀꯗꯣꯏꯅꯤ꯫ ꯑꯕꯦꯁꯨ ꯂꯩꯍꯧꯔꯤꯗꯣ ꯀꯅꯥꯅ ꯆꯥꯛ ꯊꯣꯡꯗꯧꯔꯤ? ꯁ꯭ꯀꯨꯜꯗꯤ ꯆꯠꯇꯣꯏ ꯑꯣꯏꯔꯝꯅꯤ꯫ ꯅꯪ ꯂꯩꯇ꯭ꯔꯕꯅꯤꯅ ꯆꯥꯛ ꯆꯥꯗꯅ ꯆꯠꯈꯤ ꯇꯥꯕ꯫ ꯀꯩꯁꯨ ꯂꯩꯇꯕ ꯋꯥꯗꯨꯒꯤ ꯑꯉꯥꯡ ꯃꯥꯡꯅꯕ ꯁꯤꯟꯒꯅꯨ꯫ ꯏꯃꯥ ꯊꯤꯜꯂꯁꯨ ꯊꯤꯟꯒꯦꯁꯦ꯫ ꯃꯥꯂꯦꯝꯒ ꯁꯥꯎꯅꯔꯒ ꯂꯥꯛꯄꯁꯨ ꯅꯠꯇꯦ꯫ ꯃꯥꯂꯦꯝꯅ ꯈꯪꯂꯛꯂꯒꯅ ꯀꯔꯤ ꯍꯥꯏꯕ? ꯃꯥꯂꯦꯝꯒ ꯈꯠꯅꯕ ꯁꯥꯎꯅꯕꯁꯨ ꯅꯠꯇꯦ꯫ ꯍꯌꯦꯡ ꯃꯤꯅ ꯋꯥꯉꯥꯡ ꯆꯥꯎꯈꯤꯅꯤ꯫ ꯅꯪꯗ ꯑꯔꯥꯟꯕ ꯇꯥꯍꯧꯅꯤ꯫ ꯃꯅꯨꯡꯒꯤ ꯋꯥꯗꯤ ꯃꯤꯅ ꯈꯪꯕꯤꯔꯣꯏ꯫ ꯃꯃꯥꯅ ꯍꯥꯏꯔꯤꯕꯗꯨ ꯗꯦꯕꯤꯀꯥ ꯃꯨꯟꯅ ꯇꯥꯔꯤ꯫ ꯈꯟꯊꯍꯧꯗꯅ ꯁꯥꯎꯔꯤꯕꯅꯤ ꯍꯥꯏꯅ ꯂꯥꯛꯈꯤꯕꯗꯨ ꯂꯩꯍꯧꯔꯤꯕ ꯃꯆꯥꯒꯤ ꯈꯜꯂꯛꯄꯗ ꯃꯄꯨꯛꯅꯤꯡ ꯋꯥꯔꯛꯂꯦ꯫ ꯔꯥꯅꯤꯅ ꯃꯆꯥꯒꯤ ꯃꯀꯣꯛꯇ ꯇꯞꯅ ꯅꯥꯟꯗꯨꯅ ꯍꯥꯏꯔꯛꯏ, "ꯕꯦꯝꯃ, ꯑꯍꯜꯅ ꯉꯥꯡꯕꯗꯅꯦ ꯈꯨꯝꯕ ꯌꯥꯗꯦ꯫ ꯃꯇꯨꯡꯗꯤ ꯈꯨꯝꯂꯨꯅꯨꯀꯣ, ꯉꯥꯡꯅꯤꯡꯕ ꯉꯥꯡꯖꯁꯅꯨ꯫ ꯃꯥꯒꯤ ꯄꯦꯟꯗ꯭ꯔꯤꯐꯥꯎꯗ ꯑꯗꯨꯝ ꯉꯥꯡꯂꯒ ꯂꯩꯍꯜꯂꯨ꯫ ꯍꯣꯏ ꯃꯥꯏ ꯀꯔꯤꯁꯨ ꯍꯥꯏꯔꯨꯅꯨ, ꯋꯥꯔꯒ ꯑꯗꯨꯝ ꯇꯣꯛꯆꯈꯤꯁꯅꯤ꯫ ꯅꯆꯥ ꯑꯅꯤꯁꯤꯒꯤ ꯈꯜꯂꯨ, ꯑꯉꯥꯡ ꯌꯥꯎꯗ꯭ꯔꯤꯉꯩ ꯂꯧꯊꯣꯛꯍꯧꯕ꯭ꯔꯁꯨ ꯂꯧꯊꯣꯛꯍꯧꯗ꯫ ꯍꯧꯖꯤꯛꯇ ꯑꯉꯥꯡ ꯑꯅꯤ ꯂꯩꯔꯒ ꯈꯥꯏꯅꯕꯗꯣ ꯄꯥꯝꯒꯅꯨ꯫ ꯅꯧꯅ ꯃꯩꯆꯥꯛ ꯐꯪꯅꯤ ꯏꯁꯨ ꯑꯅꯤꯁꯦ꯫ ꯋꯥꯈꯜ ꯃꯨꯟꯅ ꯈꯜꯂꯨ꯫ ꯅꯅꯦꯝꯅ ꯉꯥꯡꯉꯤ ꯆꯩꯔꯦꯅ ꯅꯪ ꯁꯤꯒꯗꯕ ꯅꯠꯇꯦ꯫ ꯐꯔꯦ, ꯏꯃꯥ ꯊꯤꯟꯒꯦ ꯂꯥꯛꯑꯣ, ꯑꯉꯥꯡꯗꯣ ꯁ꯭ꯀꯨꯜ ꯆꯠꯄ ꯃꯇꯝꯅ ꯍꯜꯂꯛꯀꯅꯤ꯫" ꯔꯥꯅꯤꯅ ꯑꯁꯨꯝꯅ ꯃꯆꯥꯕꯨ ꯒ꯭ꯌꯥꯟ ꯇꯥꯅꯕ ꯍꯥꯏꯗꯨꯅ ꯊꯦꯝꯕꯤꯔꯒ ꯑꯃꯨꯛ ꯊꯤꯟꯅꯕ ꯇꯧꯔꯤ꯫ "ꯊꯣꯏꯕ! ꯊꯣꯏꯕ!" ꯉꯥꯟꯕ ꯃꯄꯥꯟꯗꯒꯤ ꯍꯥꯎ ꯍꯥꯏꯅ ꯈꯨꯝꯂꯒ ꯆꯪꯂꯛꯏ꯫ "ꯅꯪꯕꯨ ꯁ꯭ꯀꯨꯜ ꯆꯠꯇꯣꯏ ꯅꯠꯇ꯭ꯔꯣ?" "ꯍꯣꯏ, ꯆꯠꯇꯣꯏꯅꯦ꯫" "ꯅꯪ ꯇꯥꯃꯣꯆꯧꯒ ꯅꯆꯦ ꯊꯤꯜꯂꯝꯃꯨꯒꯦ, ꯅꯪ ꯆꯥꯛ ꯊꯣꯡꯒꯠꯂꯝꯃꯨ꯫" "ꯋꯥ, ꯀꯔꯤ ꯍꯥꯏꯕ? ꯆꯥꯛ ꯊꯣꯡꯒꯠꯂꯝꯃꯣꯕ?" ꯍꯣꯔꯦꯟ ꯑꯩꯅ ꯍꯜꯂꯛꯂꯒ ꯊꯣꯡꯕꯗꯨꯗꯤ ꯊꯦꯡꯂꯅꯤ꯫ ꯀꯩꯗꯧꯋꯦꯒꯦ ꯆꯥꯛ ꯆꯥꯛꯈꯨꯝ ꯑꯃ ꯊꯣꯡꯕꯕꯨ? ꯅꯨꯄꯥꯗꯤ ꯆꯥꯛ ꯊꯣꯡꯕ ꯌꯥꯗꯦ ꯍꯥꯏꯕ ꯂꯩꯕ꯭ꯔꯣ?" "ꯁꯤ ꯊꯣꯛꯇꯅꯕ ꯅꯃꯧ ꯊꯤꯅꯕ ꯋꯥ ꯍꯧꯗꯣꯛꯑꯗꯤ ꯌꯥꯗꯦꯅꯦ꯫" "ꯃꯥ, ꯏꯃꯨꯡꯁꯦ ꯃꯧ ꯑꯃꯗꯤ ꯗꯔꯀꯥꯔ ꯑꯣꯏꯔꯕꯅꯦ꯫ ꯁꯨꯝ ꯊꯤꯗꯅ ꯂꯩꯍꯜꯂꯁꯦ ꯍꯥꯏꯔꯣꯕ?" ꯉꯥꯟꯕꯁꯨ, "ꯆꯦ, ꯑꯝꯇ ꯍꯥꯏꯔꯝꯃꯨ꯫ ꯏꯃꯨꯡꯁꯤꯒꯤ ꯊꯕꯛ ꯈꯨꯗꯤꯡꯃꯛ ꯑꯩꯉꯣꯟꯗꯇ ꯇꯥꯔꯕꯅꯤ꯫ ꯆꯥꯛ ꯊꯣꯡꯕꯒꯤ ꯐꯤꯕꯝ ꯌꯧꯁꯤꯜꯂꯕ ꯍꯥꯏꯁꯦ ꯈꯜꯂꯨ꯫" "ꯃꯥ, ꯇꯨꯃꯤꯟꯅ ꯂꯩꯊꯣꯛꯀꯅꯨꯀꯣ꯫ ꯑꯆꯧꯕ ꯍꯣꯏ ꯃꯃꯥꯟꯅꯕ ꯃꯌꯥꯝ ꯃꯆꯥ ꯆꯥꯎꯅꯔꯕꯅꯤ꯫" "ꯍꯣꯏꯗ, ꯍꯣꯏꯗ, ꯏꯃꯥꯁꯨ ꯈꯪꯉꯤꯗ꯫ ꯃꯁꯥꯅ ꯈꯪꯕ꯭ꯔꯥ ꯌꯦꯡꯒꯦꯅ ꯍꯥꯏꯔꯣꯏꯅ ꯍꯥꯏꯗꯕꯅꯤ꯫" ꯗꯦꯕꯤꯀꯥꯗꯨ ꯃꯄꯨꯔꯣꯏꯕꯒꯤ ꯃꯌꯨꯝꯗ ꯑꯃꯨꯛ ꯊꯤꯟꯕꯤꯈ꯭ꯔꯦ꯫ ꯑꯁꯨꯝꯅ ꯄꯨꯡꯁꯨ ꯍꯧꯖꯤꯟꯈ꯭ꯔꯦ꯫ ꯁ꯭ꯀꯨꯜ ꯃꯇꯝ ꯑꯣꯏꯗꯨꯅ ꯃꯥꯒꯤ ꯃꯥꯒꯤ ꯂꯣꯏꯁꯤꯟꯅꯗꯨꯅ ꯁ꯭ꯀꯨꯜ ꯂꯥꯛꯅꯔꯦ꯫ ꯉꯥꯟꯕ ꯑꯃꯗꯤ ꯔꯥꯖꯁꯨ ꯌꯧꯔꯛꯇꯨꯅ ꯉꯁꯤꯗꯤ ꯒꯦꯠꯇ ꯂꯦꯞꯇꯨꯅ ꯑꯆꯠ ꯑꯋꯣꯛ ꯌꯦꯡꯂꯤ꯫ ꯇꯟꯖꯥꯗꯨꯗ ꯉꯥꯟꯕꯗ ꯍꯣꯞ ꯆꯥꯖꯕꯤ ꯅꯨꯄꯤꯗꯨꯁꯨ ꯂꯥꯛꯏ꯫ ꯊꯥꯖꯗꯅ ꯉꯥꯟꯕꯅ ꯒꯦꯠ ꯃꯌꯥꯗ ꯂꯦꯞꯇꯨꯅ ꯂꯩꯔꯝꯕ ꯑꯁꯤꯗꯗꯤ ꯉꯛꯅ ꯌꯦꯡꯖꯔꯛꯏ꯫ ꯑꯇꯣꯞꯄ ꯅꯨꯄꯥ ꯈꯔꯁꯨ ꯂꯩꯗꯨꯅ ꯑꯔꯥꯛꯄ ꯅꯨꯄꯤ ꯈꯨꯗꯤꯡ ꯂꯛꯅꯕꯁꯨ ꯌꯥꯎꯔꯤ꯫ ꯅꯨꯄꯤꯗꯨꯁꯨ ꯉꯥꯟꯕ ꯎꯕꯗ ꯏꯔꯥꯡꯒ ꯇꯧꯗꯨꯅ ꯊꯦꯛ ꯊꯦꯛꯇꯨꯅ ꯂꯥꯛꯄꯅꯤ꯫ ꯍꯦꯛꯇ ꯃꯤꯁ ꯊꯣꯛꯄꯁꯤꯉꯥꯏ ꯇꯧꯔꯤꯕ ꯃꯑꯣꯡꯗꯨ꯫ ꯉꯥꯟꯕ ꯎꯁꯤꯟꯅꯗꯦ, ꯀꯅꯥꯕꯨꯁꯨ ꯍꯟꯅ ꯌꯦꯡꯗꯦ, ꯆꯨꯝꯗ꯭ꯔꯤꯡ ꯑꯗꯨꯃꯛ ꯂꯦꯞꯇꯨꯅ ꯔꯥꯖꯀ ꯑꯣꯟꯁꯤꯟꯅꯗꯨꯅ ꯋꯥꯔꯤ ꯑꯗꯨꯝ ꯇꯧꯔꯤ꯫ ꯅꯨꯄꯤ ꯃꯥꯁꯨ ꯉꯥꯟꯕ ꯍꯣꯏ ꯃꯄꯥꯗꯨ ꯍꯟꯒꯠ ꯍꯟꯗꯥ ꯆꯠꯇꯨꯅ ꯏꯔꯥꯡ ꯇꯧꯔꯛꯄꯅꯤ꯫ ꯅꯨꯄꯤꯗꯨꯒꯤ ꯃꯇꯧꯗ ꯍꯩꯅꯗ꯭ꯔꯗꯨꯅ ꯁꯣꯔꯣꯛꯂꯣꯝ ꯊꯣꯛꯂꯛꯏ ꯑꯅꯤꯗꯨꯁꯨ꯫ "ꯅꯨꯄꯤꯅ ꯑꯁꯨꯛ ꯌꯥꯝ ꯈꯜꯂꯤꯁꯦ ꯀꯩꯒꯤꯅꯣ ꯍꯥ? ꯁ꯭ꯀꯨꯜ ꯂꯥꯛꯏꯔꯣ, ꯏꯔꯥꯡ ꯇꯧ ꯂꯥꯛꯏꯔꯣ?" ꯂꯝꯕꯤ ꯅꯥꯀꯜ ꯑꯃꯗꯒꯤ ꯅꯨꯄꯥ ꯑꯃꯅ ꯀꯟꯅ ꯂꯥꯎꯔꯛꯄꯗꯨ ꯇꯥꯔꯗꯨꯅ ꯉꯥꯟꯕ ꯔꯥꯖ ꯃꯃꯥꯏ ꯐꯠ ꯂꯩꯗꯨꯅ ꯌꯦꯡꯊꯣꯛꯂꯨꯏ꯫ ꯎꯔꯦ, ꯅꯨꯄꯥ ꯑꯅꯤ ꯑꯃꯅ ꯅꯨꯄꯤ ꯑꯃꯒꯤ ꯃꯃꯥꯡꯗ ꯂꯦꯞꯂꯒ ꯃꯈꯨꯠ ꯃꯁꯥ ꯌꯥꯎꯅ ꯆꯩꯔꯤꯕ ꯉꯥꯡꯂꯤꯕꯗꯨ꯫ ꯑꯅꯤꯗꯨ ꯍꯥꯏꯐꯦꯠ ꯌꯦꯡꯅꯩ, ꯑꯗꯨꯒ ꯂꯝꯕꯤꯗꯨ ꯂꯥꯟꯗꯨꯅ ꯂꯥꯎꯅꯔꯤꯕ ꯑꯗꯣꯝ ꯃꯥꯏꯀꯩꯗ ꯂꯥꯛꯏ꯫ ꯅꯨꯄꯤꯗꯨ ꯃꯔꯨ ꯂꯨꯛꯊꯩ꯫ ꯅꯨꯄꯥꯗꯨꯁꯨ ꯂꯣꯟꯕ ꯇꯣꯛꯇꯦ꯫ "ꯅꯠꯇꯦ, ꯁꯤ ꯅꯪꯅ ꯂꯥꯟꯗꯦ ꯍꯥꯏꯒꯦꯔꯕ ꯍꯥ? ꯂꯩꯔꯛꯄꯗ ꯉꯥꯏꯔꯤ, ꯄꯨꯡꯀꯥꯏ ꯀꯥꯏꯔꯕꯁꯦ꯫" ꯂꯤꯛꯂꯤꯒꯤ ꯐꯖꯔꯕ ꯚꯦꯁꯅꯤ꯫ ꯃꯈꯥꯗ ꯀꯥꯏꯗꯨꯅ ꯇꯥꯔꯤꯕꯗꯨ ꯃꯈꯨꯠ ꯊꯤꯜꯂꯒ ꯌꯥꯝꯅ ꯁꯥꯎꯅ ꯅꯨꯄꯥꯗꯨꯅ ꯍꯥꯏꯔꯛꯄꯅꯤ꯫ ꯅꯨꯄꯤ ꯃꯥꯁꯨ ꯃꯇꯣꯝꯇꯒ ꯑꯣꯏꯕꯒ ꯏꯀꯥꯏꯕ ꯄꯥꯈꯠꯄꯒ ꯃꯔꯨ ꯂꯨꯛꯇꯨꯅ ꯂꯩꯕꯅꯤ꯫ ꯅꯨꯄꯥꯗꯨ ꯁꯥꯎꯅ ꯑꯀꯥꯏꯕ ꯂꯤꯛꯂꯤ ꯃꯆꯦꯠꯇꯨ ꯂꯧꯈꯠꯇꯨꯅ ꯌꯥꯝ ꯁꯥꯎꯅ ꯍꯥꯏꯔꯛꯏ, "ꯅꯃꯥꯏ ꯊꯛꯄ꯭ꯔꯕꯨ, ꯅꯃꯥꯏꯗꯨ ꯂꯤꯛꯂꯤ ꯃꯆꯦꯠꯁꯤꯅ ꯊꯤꯟꯖꯤꯜꯂꯛꯀꯅꯤ" ꯍꯥꯏꯗꯨꯅ ꯃꯈꯨꯠꯇꯨ ꯊꯥꯡꯒꯠꯂꯛꯄꯅꯤ꯫ ꯀꯩꯗꯧꯅꯔꯒꯦ?" ꯈꯣꯟꯖꯦꯜꯗꯨꯗ ꯑꯣꯟꯊꯣꯛꯇꯨꯅ ꯌꯦꯡꯂꯛꯄꯅꯤ꯫ ꯉꯥꯟꯕ ꯎꯔꯦ꯫ ꯏꯀꯥꯏꯅ ꯃꯃꯤꯠ ꯏꯔꯥ ꯆꯦꯟꯅ ꯂꯨꯛꯊꯔꯤꯕꯤ ꯅꯨꯄꯤꯗꯨꯕꯨ ꯍꯥꯏꯐꯦꯠ ꯌꯦꯡꯂꯒ ꯅꯨꯄꯥꯗꯨꯅ ꯑꯣꯟꯁꯤꯜꯂꯤ꯫ "ꯀꯩꯗꯧꯅꯕꯩꯅꯣ, ꯕ꯭ꯔꯣ?" ꯈꯣꯟꯖꯦꯜꯗꯨ ꯇꯥꯈ꯭ꯔꯕ ꯑꯣꯏꯕꯅ ꯆꯤꯡꯅꯔꯤꯕꯗꯨ ꯀꯣꯛꯅꯕ ꯃꯃꯥꯏꯗꯨ ꯇꯞꯅ ꯅꯣꯟꯈꯠꯇꯨꯅ ꯌꯦꯡꯂꯛꯏ꯫ ꯈꯪꯕꯒ ꯑꯣꯏꯔꯝꯕꯒ ꯆꯨꯝꯂꯝꯕꯗꯨꯗꯗꯤ ꯍꯦꯟꯅ ꯏꯀꯥꯏꯕ ꯐꯥꯎꯈ꯭ꯔꯦ꯫ ꯃꯃꯤꯠꯅ ꯍꯟꯒꯠꯅ ꯌꯦꯡꯕ ꯉꯝꯗ꯭ꯔꯦ꯫ ꯑꯃ ꯅꯨꯄꯥꯗꯨꯁꯨ ꯁꯥꯎꯅꯤꯡꯈꯤꯕ ꯑꯗꯨꯅ ꯍꯥꯏꯔꯛꯏ꯫ "ꯃꯁꯤꯒꯤ ꯈꯜꯂꯤ ꯈꯜꯂꯤ ꯇꯧꯕꯤ ꯅꯨꯄꯥ ꯎ ꯌꯥꯗꯕꯤꯔ ꯀꯩꯅꯣ? ꯑꯩꯈꯣꯏ ꯂꯥꯛꯄ ꯎꯕꯗ ꯆꯦꯟꯁꯤꯜꯂꯛꯂꯒ ꯊꯦꯡꯖꯤꯜꯂꯛꯄꯗ ꯂꯩꯔꯛꯇ ꯉꯥꯏꯔꯤꯕ ꯚꯦꯁꯁꯦ ꯀꯥꯏꯔꯦꯗꯅꯁꯦ꯫ ꯁꯥꯏꯗꯣ ꯉꯁꯤ ꯃꯅꯤꯄꯨꯔ ꯊꯥꯗꯣꯛꯄ ꯅꯨꯃꯤꯠꯅꯤ꯫ ꯍꯔꯥꯎ ꯍꯔꯥꯎ ꯎꯅꯔꯨꯒꯦ, ꯃꯥꯅ ꯄꯥꯝꯖꯕꯁꯤꯃꯁꯨ ꯄꯤꯔꯨꯒꯦ ꯂꯥꯛꯄꯅꯤ꯫ ꯑꯗꯨꯒꯗꯤ ꯃꯁꯤ ꯅꯨꯄꯤꯁꯦ ꯊꯦꯡꯅꯗꯅ ꯇꯧꯔꯤꯁꯤꯅꯤ꯫" ꯅꯨꯄꯥꯗꯨꯒꯤ ꯑꯣꯏꯗ ꯄꯥꯗꯕ ꯋꯥꯍꯩꯗꯨꯗ ꯉꯥꯟꯕꯍꯣꯏ ꯃꯃꯥꯡꯗ ꯁꯤꯜꯚꯤꯌꯥ ꯌꯥꯝꯅ ꯏꯀꯥꯏꯔꯦ꯫ ꯃꯄꯤ ꯇꯥꯗꯦ ꯈꯥꯛꯂꯕꯅꯤ꯫ ꯇꯁꯦꯡꯅ ꯃꯥꯅ ꯂꯥꯟꯕꯗꯤ ꯅꯠꯇꯦ꯫ ꯈꯔ ꯂꯥꯡꯖꯔꯁꯨ ꯑꯁꯤ ꯌꯧꯅ ꯅꯨꯄꯥ ꯅꯍꯥ ꯎꯕ ꯌꯥꯗꯕ, ꯏꯔꯥꯡ ꯄꯨꯡꯇꯧ ꯇꯧꯁꯤꯟꯕ ꯑꯗꯨꯒꯨꯝꯕ ꯅꯨꯄꯤꯗꯨꯗꯤ ꯅꯠꯇꯦ ꯁꯤꯜꯚꯤꯌꯥ꯫ ꯁꯨꯞꯅꯇꯪꯒꯤ ꯆꯝꯅ ꯂꯥꯡꯖꯕꯅꯤ꯫ ꯃꯥꯗꯤ ꯏꯉꯥꯎ ꯉꯥꯎꯖꯕꯅꯤ꯫ ꯅꯣꯡꯃꯇꯁꯨ ꯑꯁꯨꯝꯅ ꯃꯄꯨꯛꯅꯤꯡ ꯅꯨꯡꯉꯥꯏꯇꯕ ꯌꯥꯎꯈꯤꯗ꯭ꯔꯤ꯫ ꯐꯅ ꯋꯥꯕ ꯃꯇꯥꯡ ꯂꯥꯛꯂꯕꯁꯨ ꯅꯣꯛꯂꯒꯇ ꯍꯔꯥꯎꯖꯕꯅꯤ꯫ ꯑꯗꯨꯕꯨ ꯉꯁꯤꯒꯤ ꯏꯀꯥꯏꯕ ꯊꯧꯗꯣꯛꯁꯤꯗ ꯉꯥꯟꯕ ꯍꯣꯏꯁꯨ ꯎꯕꯁꯤꯗꯗꯤ ꯏꯀꯥꯏꯅ ꯇꯧꯐꯝ ꯈꯪꯗ ꯃꯄꯤ ꯏꯔꯥ ꯆꯦꯜꯂꯛꯄꯅꯤ꯫ ꯅꯨꯄꯥꯗꯨꯒꯤ ꯋꯥꯍꯩꯗꯨꯗ ꯉꯥꯟꯕ ꯍꯣꯏꯅ ꯃꯥꯕꯨ ꯀꯔꯤ ꯈꯜꯂꯝꯒꯅꯤ ꯋꯥꯖꯔꯛꯄꯅꯤ ꯊꯃꯣꯏꯗꯨꯁꯨ꯫ ꯁꯤꯜꯚꯤꯌꯥꯅ ꯑꯣꯇꯣꯗꯒꯤ ꯀꯨꯝꯂꯛꯄꯒ ꯅꯨꯄꯥ ꯑꯁꯤꯅ ꯗꯨꯀꯥꯟꯗꯒꯤ ꯊꯣꯛꯂꯛꯄꯒ ꯃꯄꯥ ꯆꯥꯅꯈꯤꯕꯅꯤ꯫ ꯁꯤꯜꯚꯤꯌꯥꯅ ꯂꯝꯕꯤ ꯂꯥꯟꯒꯦ ꯇꯧꯕꯗ ꯅꯨꯄꯥ ꯑꯁꯤꯁꯨ ꯃꯥꯡꯗ ꯍꯥꯊꯨ ꯍꯥꯊꯨ ꯂꯥꯛꯄꯅꯤ꯫ ꯍꯥꯊꯨ ꯍꯥꯊꯨ ꯂꯥꯛꯄꯗꯨꯗ ꯃꯈꯨꯠꯇ ꯄꯥꯏꯔꯤꯕ ꯑꯗꯨ ꯁꯤꯜꯚꯤꯌꯥꯒꯤ ꯃꯄꯥ ꯌꯧꯔꯛꯄꯗ ꯅꯥꯟꯊꯗꯨꯅ ꯇꯥꯔꯒ ꯀꯥꯏꯈꯤꯕꯅꯤ꯫ ꯑꯗꯨꯗ ꯃꯄꯥ ꯆꯥꯔꯦ ꯈꯟꯗꯨꯅ ꯁꯤꯜꯚꯤꯌꯥꯗ ꯍꯦꯛꯇ ꯇꯥꯏꯁꯤꯟꯕꯤꯕꯅꯤ꯫ ꯃꯊꯟꯇ ꯑꯣꯏꯕꯗꯨꯗ ꯁꯤꯜꯚꯤꯌꯥꯁꯨ ꯋꯥ ꯉꯥꯡꯕ ꯉꯝꯈꯤꯗꯕꯅꯤ꯫ ꯔꯥꯖꯅ, "ꯕ꯭ꯔꯣꯒꯤꯁꯦ ꯃꯃꯜ ꯀꯌꯥ ꯄꯤꯒꯦ?" "ꯃꯗꯨ ꯈꯪꯉꯒ ꯀꯩꯗꯧꯒꯦ ꯍꯥꯏꯅꯣ? ꯑꯉꯥꯡ ꯅꯣꯏꯅ ꯁ꯭ꯀꯨꯜ ꯂꯥꯛꯂꯒ ꯁ꯭ꯀꯨꯜꯗꯤ ꯆꯪꯗꯅ ꯁ꯭ꯋꯥꯏꯗ ꯀꯩꯗꯧ ꯊꯣꯛꯂꯛꯏꯅꯣ? ꯆꯪꯈ꯭ꯔꯣ ꯆꯠꯂꯣ, ꯅꯣꯏꯒꯤ ꯅꯊꯧ ꯌꯥꯎꯗꯦ ꯁꯤꯗ꯫" ꯉꯥꯟꯕ ꯁꯤꯜꯚꯤꯌꯥꯗ ꯑꯣꯟꯁꯤꯜꯂꯒ ꯍꯥꯏꯔꯛꯏ, "ꯁꯤꯜꯚꯤꯌꯥ, ꯅꯪ ꯀ꯭ꯂꯥꯁ ꯆꯪꯈ꯭ꯔꯣ꯫" ꯅꯨꯄꯥꯗꯨꯅ, "ꯑꯣ, ꯃꯤꯡ ꯁꯤꯜꯚꯤꯌꯥ ꯀꯧꯕ ꯑꯣꯏꯔꯦ꯫ ꯉꯁꯥꯏꯗꯒꯤ ꯌꯦꯡꯕꯨ ꯌꯦꯡꯁꯤꯜꯂꯨꯗꯦ꯫ ꯅꯁꯛꯄꯨ ꯐꯅ ꯐꯖꯔꯝꯃꯤꯖꯥꯠꯅꯤꯅꯦ, ꯁꯤꯜꯚꯤꯌꯥ ꯅꯪꯗꯤ꯫" ꯍꯥꯏꯔꯒ ꯁꯤꯜꯚꯤꯌꯥꯒꯤ ꯃꯃꯥꯏ ꯃꯄꯥꯗ ꯅꯣꯟꯁꯤꯜꯂꯛꯏ꯫ ꯁꯤꯜꯚꯤꯌꯥ ꯍꯩꯅꯗꯅ ꯃꯉꯛꯇꯨ ꯈꯔ ꯍꯟꯗꯣꯛꯆꯩ꯫ ꯅꯨꯄꯥꯗꯨꯒꯤ ꯃꯑꯣꯡꯗꯨ ꯉꯥꯟꯕ ꯏ ꯀꯥꯕ ꯍꯧꯔꯛꯂꯤ꯫ ꯉꯥꯟꯕꯒ ꯔꯥꯖꯀꯗ ꯃꯈꯨꯠ ꯊꯤꯟꯗꯨꯅ ꯍꯥꯏꯔꯛꯏ, "ꯁꯤꯒꯤ ꯑꯅꯤꯁꯦ ꯅꯃꯥꯟꯅꯕ꯭ꯔꯥ? ꯆꯪꯈ꯭ꯔꯣ ꯍꯥꯏꯌꯨ꯫ ꯅꯪꯗꯤ ꯌꯥꯈꯤꯔꯣꯏ, ꯅꯔꯥꯜꯒꯤ ꯗꯟꯗꯤ ꯄꯤꯒꯗꯧꯕ ꯋꯥꯠꯂꯤ꯫" ꯉꯥꯡꯂꯛꯂꯤꯕ ꯎꯁꯤꯠꯇꯕ ꯋꯥꯉꯥꯡꯗꯨꯗ ꯈꯣꯏꯗꯧ ꯊꯤꯠꯂꯦ꯫ ꯅꯨꯄꯥ ꯃꯥꯗꯤ ꯀꯅꯥꯅ ꯆꯨꯝꯃꯤ, ꯀꯅꯥꯅ ꯂꯥꯜꯂꯤ ꯐꯖꯅ ꯍꯪꯕꯤꯒꯦ ꯈꯜꯂꯝꯕꯅꯤ꯫ ꯅꯨꯄꯥꯁꯤꯒꯤ ꯎꯁꯤꯠꯇꯕ ꯃꯥꯟꯕ ꯋꯥꯉꯥꯡ ꯃꯑꯣꯡ ꯃꯇꯧꯁꯤꯗ ꯁꯥꯎꯅꯤꯡꯂꯛꯄꯅꯤ꯫ ꯉꯥꯟꯕꯅ, "ꯆꯪꯉꯁꯤ ꯂꯥꯛꯑꯣ꯫" ꯍꯥꯏꯔꯒ ꯁꯤꯜꯚꯤꯌꯥꯒꯤ ꯃꯈꯨꯗꯥꯡ ꯇꯥꯞ ꯄꯥꯏꯔꯛꯏ꯫ ꯁꯤꯜꯚꯤꯌꯥ ꯉꯛꯅ ꯉꯥꯟꯕꯗ ꯌꯦꯡꯂꯛꯏ꯫ ꯅꯨꯄꯥ ꯑꯃꯗꯨꯁꯨ ꯁꯤꯜꯚꯤꯌꯥꯒꯤ ꯃꯈꯨꯠ ꯅꯥꯝꯃꯗꯨ ꯄꯥꯏꯒꯦ ꯍꯥꯏꯗꯨꯅ ꯀꯔꯦꯝꯅꯕ ꯃꯤꯅꯣꯛꯀ ꯂꯣꯏꯅꯅ ꯃꯈꯨꯠ ꯊꯥꯡꯒꯠꯂꯛꯄꯅꯤ꯫ ꯈꯪꯍꯧꯗꯦ, ꯁꯤꯜꯚꯤꯌꯥꯕꯨ ꯃꯅꯥꯛꯇ ꯁꯠ ꯆꯤꯡꯁꯤꯟꯈꯤ, ꯑꯗꯨꯒ ꯃꯈꯣꯡ ꯌꯦꯠꯇꯨ ꯊꯥꯡꯒꯠꯇꯨꯅ ꯇꯤꯡꯊꯣꯔꯛꯂꯤꯕ ꯅꯨꯄꯥꯗꯨꯒꯤ ꯃꯈꯨꯠꯇ ꯁꯥꯐꯨ ꯀꯟꯅ ꯀꯥꯎꯈꯤ꯫ ꯉꯥꯟꯕꯅ ꯁꯤꯜꯚꯤꯌꯥꯒꯤ ꯃꯈꯨꯠ ꯈꯪꯄꯥꯏ ꯄꯥꯏꯗꯨꯅ ꯃꯅꯥꯛꯇ ꯈꯪꯆꯤꯡ ꯆꯤꯡꯈꯤꯕ ꯑꯗꯨꯗ ꯉꯥꯟꯕꯒꯤ ꯃꯇꯨꯡꯗ ꯎꯞꯁꯤꯟꯗꯨꯅ ꯇꯨꯁꯤꯟꯈꯤꯕꯅꯤ꯫ ꯍꯧꯒꯠꯄ ꯅꯪꯗ꯭ꯔꯤꯉꯩ ꯈꯪꯍꯧꯗꯦ, ꯃꯥꯡꯂꯣꯝꯗꯒꯤ ꯒꯥꯔꯤ ꯃꯆꯥ ꯑꯃꯅ ꯊꯣꯝꯖꯤꯜꯂꯛꯄ꯫ ꯃꯈꯣꯜꯗꯨꯗ ꯉꯥꯟꯕ ꯔꯥꯖ ꯄꯨꯟꯅ ꯌꯦꯡꯊꯣꯔꯛꯄꯅꯤ꯫ ꯁꯤꯜꯚꯤꯌꯥꯅ ꯇꯥꯗꯨꯅ ꯂꯩꯕꯗꯨ ꯎꯕꯗ ꯄꯥꯈꯠꯂꯛꯏ꯫ ꯑꯅꯤꯃꯛ ꯈꯣꯡ ꯌꯥꯡꯅ ꯊꯥꯡꯏ꯫ ꯁꯣꯔꯣꯛ ꯑꯣꯏꯕꯅ ꯅꯥꯀꯜ ꯅꯥꯀꯜꯗ ꯔꯦꯁꯇꯨꯔꯦꯟꯠ, ꯍꯣꯇꯦꯜ, ꯗꯨꯀꯥꯟꯆꯤꯡꯕ ꯀꯌꯥ ꯂꯩꯕꯅ ꯑꯎꯕ ꯃꯤ ꯈꯨꯗꯤꯡꯃꯛ ꯆꯦꯟꯁꯤꯟꯅꯔꯛꯏ꯫ ꯃꯥꯡ ꯇꯨꯡ ꯂꯥꯛꯄ ꯒꯥꯔꯤꯁꯨ ꯈꯥꯝꯅꯔꯛꯏ꯫ ꯒ꯭ꯌꯥꯟ ꯃꯥꯡꯗꯨꯅ ꯂꯩꯔꯤꯕ ꯁꯤꯜꯚꯤꯌꯥꯒꯤ ꯏ ꯊꯣꯛꯂꯕ ꯃꯥꯏꯊꯣꯡ ꯑꯗꯨ ꯎꯕꯗ ꯉꯥꯟꯕ ꯅꯨꯡꯉꯥꯏꯇꯕ ꯐꯥꯎꯔꯛꯏ꯫